WP Masaigona mayamgꯤꯗꯃꯛꯇ ꯄꯨꯗꯨꯅ ꯂꯥꯛꯆꯔꯤ ꯃꯅꯤꯄꯨꯔꯗ ꯍꯥꯟꯅ ꯐꯪꯂꯝꯗꯕ ꯑꯗꯨꯒ ꯑꯩꯈꯣꯏ ꯑꯉꯥꯡꯁꯤꯡꯅꯗꯤ ꯌꯥꯝꯅ ꯄꯥꯝꯕ ꯑꯗꯨꯒꯨꯝꯕ ꯎꯍꯩ ꯃꯈꯜ ꯑꯃꯅꯤ ꯍꯥꯏꯔꯤꯕ ꯎꯍꯩꯁꯤ ꯍꯧꯖꯤꯛ ꯍꯧꯖꯤꯛ ꯑꯩꯈꯣꯏꯒꯤ ꯚꯤꯗꯤꯑꯣꯒꯤ ꯁ꯭ꯀ꯭ꯔꯤꯟꯗ ꯎꯔꯤꯕ ꯎꯍꯩꯁꯤꯅꯤ ꯃꯌꯥꯝ ꯑꯁꯤ ꯀꯔꯤ ꯎꯍꯩꯅꯣ ꯒꯦꯁ ꯇꯧꯕꯤꯌꯨ ꯑꯗꯨꯒ ꯍꯥꯏꯔꯤꯕꯁꯤꯒꯤ ꯎꯍꯩ ꯃꯈꯜꯁꯤ ꯃꯅꯤꯄꯨꯔꯒꯤ ꯂꯩꯔꯤꯕ ꯂꯩꯕꯥꯛ ꯂꯩꯍꯥꯎ ꯑꯗꯨꯒ ꯋꯦꯗꯔꯁꯤꯒ ꯆꯥꯟꯅꯒꯗ꯭ꯔꯥ ꯆꯥꯟꯅꯔꯣꯏꯗ꯭ꯔꯥ ꯍꯥꯏꯅ ꯈꯜꯂꯝꯕꯅꯤ ꯇꯧꯕꯇꯕꯨ ꯍꯧꯖꯤꯛꯇꯤ ꯃꯅꯤꯄꯨꯔꯒꯤ ꯂꯩꯍꯥꯎꯁꯤꯗ ꯆꯥꯟꯅꯅ ꯍꯧꯔꯒ ꯃꯄꯨꯡ ꯐꯥꯅ ꯐꯖꯅ ꯄꯥꯟꯕꯁꯨ ꯉꯝꯂꯦ ꯑꯩꯈꯣꯏꯅ ꯍꯧꯖꯤꯛ ꯎꯔꯤꯕ ꯄꯥꯜꯂꯤꯕ ꯍꯩꯁꯤ ꯂꯤꯆꯤꯅꯤ ꯂꯤꯆꯤꯁꯤ ꯑꯩꯈꯣꯏ ꯑꯩ ꯏꯁꯥꯃꯛꯁꯨ ꯌꯥꯝꯅ ꯄꯥꯝꯃꯦ ꯑꯗꯨꯒ ꯑꯩꯈꯣꯏꯒꯤ ꯂꯩꯔꯤꯕ ꯑꯩꯈꯣꯏꯒꯤ ꯑꯉꯥꯡꯁꯤꯡꯁꯤꯅꯁꯨ ꯌꯥꯝꯅ ꯄꯥꯝꯕ ꯍꯩꯅꯤ ꯂꯤꯆꯤꯁꯦ ꯄꯤꯛꯏꯉꯩ ꯃꯇꯝꯗ ꯍꯧꯖꯤꯛ ꯑꯩꯈꯣꯏꯅ ꯎꯔꯤꯕ ꯁꯨꯝꯅ ꯎꯏ ꯑꯗꯨꯒ ꯍꯧꯖꯤꯛ ꯍꯧꯖꯤꯛꯀꯤ ꯑꯣꯏꯅꯗꯤ ꯂꯤꯆꯤꯁꯦ ꯃꯄꯨꯡ ꯐꯥꯅ ꯑꯩꯈꯣꯏꯒꯤ ꯆꯥꯕ ꯌꯥꯕꯒꯤ ꯆꯥꯡꯗ ꯍꯧꯖꯤꯛ ꯍꯧꯖꯤꯛ ꯑꯩꯈꯣꯏꯅ ꯎꯔꯤꯁꯤ ꯆꯥꯕ ꯌꯥꯕꯒꯤ ꯆꯥꯡꯅꯤ ꯂꯩꯔꯤꯁꯦ ꯑꯗꯨꯒ ꯍꯥꯏꯔꯤꯕꯁꯤꯒꯤ ꯐꯤꯕꯝꯁꯤꯗ ꯂꯤꯆꯤꯁꯦ ꯑꯩꯈꯣꯏꯒꯤ ꯃꯅꯤꯄꯨꯔꯁꯤꯗ ꯄꯥꯜꯂꯕꯅꯤꯅ ꯃꯅꯤꯄꯨꯔꯒꯤ ꯂꯩꯔꯤꯕ ꯂꯧꯕꯨꯛ ꯂꯝꯍꯥꯡ ꯑꯗꯨꯒ ꯆꯤꯡꯖꯥꯒꯤ ꯑꯀꯣꯏꯕꯁꯤꯡꯗ ꯂꯤꯆꯤ ꯄꯥꯝꯕꯤꯁꯦ ꯊꯥꯔꯒ ꯃꯄꯨꯡ ꯐꯥꯅ ꯂꯤꯆꯤꯁꯦ ꯄꯥꯜꯍꯜꯂꯒ ꯑꯩꯈꯣꯏꯒꯤ ꯂꯩꯔꯤꯕ ꯏꯀꯅꯃꯤꯗ ꯈꯤꯇꯪꯈꯛ ꯍꯦꯟꯅ ꯕꯦꯇꯔ ꯑꯣꯏꯕ ꯏꯀꯅꯃꯤ ꯑꯃ ꯁꯦꯝꯒꯠꯄꯗ ꯃꯇꯦꯡ ꯑꯣꯏꯒꯗ꯭ꯔꯥ ꯍꯥꯏꯕꯁꯤ ꯑꯩꯒꯤ ꯊꯥꯖꯕꯅꯤ ꯑꯩꯈꯣꯏꯅ ꯎꯔꯤꯕ ꯂꯤꯆꯤꯁꯤ ꯍꯧꯖꯤꯛ ꯍꯧꯖꯤꯛ ꯄꯥꯜꯂꯤꯕ ꯃꯐꯝꯁꯤ ꯏꯝꯐꯥꯜꯗꯒꯤ 65 ꯀꯤꯂꯣꯃꯤꯇꯔ ꯍꯦꯟꯅ ꯃꯈꯥꯔꯣꯝꯗ ꯀꯨꯝꯊꯔꯛꯑꯒ ꯂꯩꯕ ꯑꯩꯈꯣꯏꯒꯤ ꯋꯥꯡꯉꯨ ꯍꯥꯏꯅ ꯃꯌꯥꯝꯅ ꯈꯪꯅꯕ ꯍꯥꯏꯔꯤꯕ ꯚꯤꯂꯦꯖꯁꯤꯗ ꯍꯧꯖꯤꯛ ꯍꯧꯖꯤꯛ ꯄꯥꯜꯂꯒ ꯂꯩꯔꯤ ꯄꯥꯝꯕꯤꯗꯤ ꯌꯥꯝ ꯌꯥꯝꯕ ꯅꯠꯇꯦ ꯄꯥꯝꯕꯤ ꯑꯅꯤ ꯈꯛꯇꯅꯤ ꯍꯥꯏꯔꯤꯕ ꯄꯥꯝꯕꯤ ꯑꯅꯤꯁꯤꯗ ꯑꯩꯈꯣꯏꯅ ꯍꯧꯖꯤꯛ ꯄꯥꯜꯂꯤꯕ ꯂꯤꯆꯤꯁꯤ ꯄꯨꯟꯅ ꯌꯦꯡꯃꯤꯟꯅꯁꯤ ꯑꯗꯨꯒ ꯃꯥꯒꯤ ꯃꯈꯥ ꯇꯥꯅ ꯁꯟꯗꯣꯛꯅꯕꯒꯤ ꯆꯥꯔꯁꯤ ꯀꯗꯥꯏꯗꯒꯤ ꯐꯪꯒꯗꯒꯦ ꯑꯗꯨꯒ ꯂꯤꯆꯤ ꯄꯥꯝꯕꯤꯗꯒꯤ ꯑꯩꯈꯣꯏꯅ ꯀꯂꯝ ꯁꯦꯝꯃꯒ ꯑꯩꯈꯣꯏꯒꯤ ꯑꯅꯧ ꯑꯅꯧꯕ ꯃꯐꯝꯗ ꯆꯥꯅ ꯆꯥꯅꯕ ꯃꯐꯝꯗ ꯀꯔꯝꯅ ꯊꯥꯒꯗꯒꯦ ꯍꯥꯏꯕꯁꯤ ꯑꯩꯈꯣꯏꯒꯤ ꯂꯩꯔꯤꯕ ꯋꯥꯡꯉꯨꯒꯤ ꯏꯆꯤꯜ ꯏꯅꯥꯎꯁꯤꯡ ꯈꯛꯇ ꯅꯠꯇꯅ ꯑꯇꯣꯞꯄ ꯃꯅꯤꯄꯨꯔꯒꯤ ꯂꯩꯔꯤꯕ ꯃꯌꯥꯝꯅꯁꯨ ꯄꯨꯟꯅ ꯍꯣꯠꯅꯃꯤꯟꯅꯔꯒ ꯍꯥꯏꯔꯤꯕ ꯍꯩ ꯄꯥꯝꯕꯤꯁꯦ ꯄꯨꯟꯅ ꯊꯥꯃꯤꯟꯅꯁꯤ ꯍꯥꯏꯕꯁꯤ ꯋꯥꯡꯉꯨ ꯕꯖꯤ ꯃꯁꯥꯏꯒꯣꯟꯒꯤ ꯁꯥꯏꯠꯇꯒꯤ ꯃꯌꯥꯝꯅ ꯊꯝꯖꯔꯤ